ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯅꯤꯄꯨꯔꯒꯤ ꯅꯧꯅ DGPꯒꯤ ꯊꯧ ꯄꯨꯒꯗꯧꯔꯤꯕ AGMUT ꯀꯦꯗꯔꯒꯤ ꯁꯤꯅꯤꯌꯔ IPS Mukesh ꯁꯤꯡꯅ ꯍꯧꯖꯤꯛ ꯃꯅꯤꯄꯨꯔ ꯄꯨꯂꯤꯁꯀꯤ ꯀꯃꯥꯟ ꯄꯥꯏꯔꯒꯅꯤ꯫ ꯃꯍꯥꯛ ꯍꯥꯟꯅ ꯂꯗꯥꯈꯇ ꯂꯩꯔꯝꯃꯤ꯫ IIT graduate Mukesh ꯁꯤꯡ ꯃꯁꯤꯒꯤ ꯃꯃꯥꯡꯗ ꯇꯦꯔꯣꯔꯤꯖꯝ ꯑꯦꯐꯦꯛꯇꯦꯗ ꯖꯝꯃꯨ ꯀꯥꯁꯃꯤꯔꯗ ꯃꯍꯥꯛꯀꯤ ꯁꯔꯚꯤꯁ ꯄꯤꯈ꯭ꯔꯦ꯫ ꯃꯨꯀꯦꯁ ꯁꯤꯡ 90ꯒꯤ ꯗꯤꯀꯦꯠꯀꯤ ꯑꯔꯣꯏꯕꯗ ꯃꯍꯥꯛꯀꯤ ꯑꯍꯥꯟꯕ ꯄꯣꯁꯇꯤꯡ ꯖꯝꯃꯨ ꯀꯥꯁꯃꯤꯔꯒꯤ ꯄꯨꯟꯁ ꯀꯦꯗꯔꯗ ꯐꯪꯈꯤ꯫ ꯃꯇꯝ ꯑꯗꯨꯗ ꯀꯥꯔꯒꯤꯜ ꯋꯥꯔ ꯆꯠꯊꯔꯝꯃꯤ ꯑꯃꯗꯤ ꯚꯥꯔꯠ ꯑꯃꯗꯤ ꯄꯥꯀꯤꯁꯇꯥꯟꯒꯤ ꯑꯥꯔꯃꯤꯁꯤꯡ LOCꯗ ꯑꯃꯅ ꯑꯃꯕꯨ ꯅꯣꯡꯃꯩ ꯇꯣꯞꯅ ꯑꯦꯇꯦꯛ ꯇꯧꯅꯔꯝꯃꯤ꯫ ꯅꯍꯥ ꯑꯣꯏꯔꯤꯕ IPS officer ꯑꯃꯒꯤꯗꯃꯛ ꯁ꯭ꯇ꯭ꯔꯒꯜ ꯇꯧꯔꯤꯕ ꯃꯐꯝ ꯑꯃꯗ ꯄꯨꯂꯤꯁꯤꯡꯒꯤ ꯌꯥꯝꯅ ꯂꯨꯕ ꯑꯃꯗꯤ ꯔꯐ ꯑꯦꯟ ꯇꯐ ꯑꯣꯏꯕ ꯁ꯭ꯇꯥꯔꯇꯤꯡ ꯑꯣꯏꯔꯝꯃꯤ꯫ ꯃꯁꯤꯒꯤ ꯃꯇꯨꯡꯗꯒꯤꯗꯤ ꯃꯍꯥꯛꯅ ꯁ꯭ꯇ꯭ꯔꯒꯜꯒ ꯃꯔꯤ ꯑꯣꯏꯈꯤ꯫ IPS ꯑꯣꯏꯅ ꯃꯨꯀꯦꯁ ꯁꯤꯡꯅ ꯃꯊꯪꯒꯤ ꯗꯤꯀꯦꯠ ꯑꯍꯨꯝꯗ ꯚꯥꯔꯠꯀꯤ ꯇꯣꯉꯥꯟ ꯇꯣꯉꯥꯟꯕ ꯃꯦꯖꯔ ꯁꯦꯀ꯭ꯌꯨꯔꯤꯇꯤ ꯀ꯭ꯔꯥꯏꯁꯤꯁꯁꯤꯡꯗ ꯊꯕꯛ ꯇꯧꯈꯤ꯫ ꯃꯍꯥꯛꯅ ꯀꯥꯁꯃꯤꯔꯗ ꯏꯟꯁꯔꯖꯦꯟꯁꯤ, ꯚꯥꯔꯠꯀꯤ ꯖꯝꯃꯨ ꯀꯥꯁꯃꯤꯔ ꯑꯃꯗꯤ ꯄꯥꯀꯤꯁꯇꯥꯟ ꯑꯣꯀꯨꯄꯥꯏꯗ ꯀꯥꯁꯃꯤꯔꯒꯤ ꯃꯔꯛꯇ ꯂꯩꯕ ꯄꯤꯔ ꯄꯟꯖꯥꯜ ꯑꯦꯔꯤꯌꯥꯗ ꯑꯥꯔꯃꯤ ꯑꯃꯗꯤ ꯄꯨꯂꯤꯁꯀꯤ ꯑꯣꯄꯔꯦꯁꯟꯁꯤꯡ, 26/11 ꯃꯨꯝꯕꯥꯏ ꯑꯦꯇꯦꯛꯀꯤ ꯃꯇꯨꯡꯗ ꯁꯦꯝꯈꯤꯕ NIAꯒꯤ ꯏꯟꯚꯦꯁꯇꯤꯒꯦꯁꯟ, ꯗꯤꯜꯂꯤꯗꯒꯤ ꯍꯥꯏꯗ꯭ꯔꯕꯥꯗ ꯐꯥꯎꯕꯒꯤ ꯇꯦꯔꯣꯔꯤꯁ ꯀꯦꯁꯁꯤꯡ ꯑꯃꯗꯤ ꯖꯝꯃꯨꯒꯤ ꯆꯤꯡꯁꯥꯡꯁꯤꯡꯗ ꯍꯦꯟꯒꯠꯂꯛꯈꯤꯕ ꯚꯥꯏꯑꯣꯂꯦꯟꯁꯀ ꯃꯔꯤ ꯂꯩꯅꯕ ꯏꯁꯨꯁꯤꯡ ꯍꯦꯟꯗꯜ ꯇꯧꯈꯤ꯫ ꯑꯗꯨꯒ ꯍꯧꯖꯤꯛ ꯃꯅꯤꯄꯨꯔꯗ ꯅꯥꯒꯥ ꯑꯃꯗꯤ ꯀꯨꯀꯤ ꯀꯝꯃꯨꯅꯤꯇꯤꯁꯤꯡꯒꯤ ꯃꯔꯛꯇ ꯏꯊꯅꯤꯛ ꯀꯟꯐ꯭ꯂꯤꯛ ꯍꯦꯟꯒꯠꯂꯛꯂꯤꯕ ꯃꯇꯝ ꯑꯁꯤꯗ ꯁꯦꯟꯇ꯭ꯔꯦꯜ ꯒꯣꯔꯃꯦꯟꯅ ꯑꯃꯨꯛ ꯍꯟꯅ ꯃꯇꯝ ꯁꯥꯡꯅ ꯏꯟꯁꯔꯖꯦꯟꯁꯤ ꯑꯃꯗꯤ ꯚꯥꯏꯑꯣꯂꯦꯟꯁꯀ ꯃꯔꯤ ꯂꯩꯅꯕ ꯁꯤꯆꯨꯋꯦꯁꯟꯁꯤꯡꯕꯨ ꯍꯦꯟꯗꯜ ꯇꯧꯈ꯭ꯔꯕ IPS Mukesh ꯁꯤꯡꯗ ꯊꯥꯖꯕ ꯊꯝꯂꯤ꯫ 1996 ꯕꯦꯆꯀꯤ IPS officer Mukesh ꯁꯤꯡ ꯃꯦ 30ꯗ ꯃꯅꯤꯄꯨꯔꯒꯤ DGPꯒꯤ ꯄꯣꯁꯠ ꯇꯦꯛ ꯑꯣꯚꯔ ꯇꯧꯒꯅꯤ꯫ ꯁꯦꯟꯇ꯭ꯔꯦꯜ ꯒꯣꯔꯃꯦꯟꯅ ꯃꯍꯥꯛꯄꯨ ꯄꯕ꯭ꯂꯤꯛ ꯏꯟꯇꯔꯦꯁꯇ ꯁ꯭ꯄꯦꯁꯦꯜ ꯀꯦꯁꯦꯁ ꯑꯣꯏꯅ ꯃꯅꯤꯄꯨꯔꯗ ꯊꯥꯅꯅꯕ ꯑꯦꯄ꯭ꯔꯨꯞ ꯇꯧꯈꯤ꯫ ꯍꯧꯖꯤꯛ ꯑꯣꯏꯔꯤꯕ ꯃꯅꯤꯄꯨꯔꯒꯤ ꯁꯤꯆꯨꯋꯦꯁꯟ ꯑꯁꯤ ꯂꯩꯕꯥꯛ ꯄꯨꯝꯕꯗ ꯈꯪꯂꯤ꯫ ꯀꯥꯡꯂꯨꯞꯁꯤꯡꯒꯤ ꯃꯔꯛꯇ ꯚꯥꯏꯑꯣꯂꯦꯟꯁ, ꯑꯦꯀ꯭ꯔꯣꯁ ꯕꯣꯔꯗꯔꯗꯒꯤ ꯂꯥꯛꯄ ꯈꯨꯠꯂꯥꯏ ꯄꯥꯏꯕ ꯃꯤꯂꯤꯇꯦꯟꯁꯤꯁꯤꯡꯒꯤ ꯑꯦꯛꯇꯤꯚꯤꯇꯤ, ꯗ꯭ꯔꯒ ꯇ꯭ꯔꯥꯐꯤꯀꯤꯡ ꯑꯃꯗꯤ ꯄꯨꯂꯤꯁꯇ ꯃꯤꯌꯥꯝꯒꯤ ꯄꯦꯟꯅꯗꯕ, ꯂꯣꯏꯅꯅ ꯊꯥꯖꯕ ꯋꯥꯠꯄꯒꯨꯝꯕ ꯑꯆꯧꯕ ꯏꯁꯨꯁꯤꯡ ꯍꯧꯖꯤꯛꯁꯨ ꯂꯩꯔꯤ꯫ ꯐꯤꯚꯝ ꯑꯁꯤꯗ ꯁꯦꯟꯇ꯭ꯔꯦꯜ ꯒꯣꯔꯃꯦꯟꯒꯤꯗꯃꯛ ꯃꯨꯀꯦꯁ ꯁꯤꯡ ꯑꯗꯨꯒꯨꯝꯕ ꯑꯣꯐꯤꯁꯔ ꯑꯃꯅꯤ, ꯃꯗꯨꯗꯤ ꯃꯍꯥꯛꯅ ꯍꯥꯟꯅꯁꯨ ꯑꯔꯨꯕ ꯑꯃꯗꯤ ꯚꯥꯏꯑꯣꯂꯦꯟꯁ ꯑꯣꯏꯕ ꯁꯤꯆꯨꯋꯦꯁꯟꯁꯤꯡꯕꯨ ꯃꯥꯏ ꯄꯥꯛꯅ ꯍꯦꯟꯗꯜ ꯇꯧꯈ꯭ꯔꯦ꯫ ꯃꯍꯥꯛꯅ ꯇꯦꯔꯣꯔꯤꯁ ꯑꯃꯗꯤ ꯏꯟꯁꯔꯖꯦꯟꯁꯤꯗꯒꯤ ꯀꯔꯝꯅ ꯍꯦꯟꯗꯜ ꯇꯧꯒꯗꯒꯦ, ꯏꯟꯇꯦꯂꯤꯖꯦꯟꯁ ꯏꯟꯄꯨꯠꯀꯤ ꯕꯦꯁꯇ ꯑꯦꯛꯁꯟ ꯂꯧꯈꯠꯄ ꯑꯃꯗꯤ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯒ ꯂꯣꯏꯅꯅ ꯊꯕꯛ ꯇꯧꯕꯒꯤ ꯃꯍꯥꯛꯀꯤ ꯁꯥꯡꯂꯕ ꯑꯦꯛꯁꯄꯤꯔꯤꯌꯦꯟꯁ ꯂꯩꯔꯤ꯫ ꯔꯤꯀꯣꯒꯅꯤꯁꯟꯁꯤꯡ ꯑꯁꯤ ꯃꯍꯥꯛꯀꯤ ꯀꯔꯤꯌꯔꯒꯤ ꯍꯧꯔꯛꯄꯗ ꯐꯪꯈꯤ꯫ ꯃꯦꯟꯙꯔꯗ ꯃꯍꯥꯛꯀꯤ ꯄꯣꯁꯇꯤꯡꯒꯤ ꯃꯇꯨꯡꯗ IPS Mukesh ꯁꯤꯡꯕꯨ 2022ꯗ ꯁ꯭ꯔꯤꯅꯒꯔ ꯁꯤꯇꯤꯒꯤ SP city ꯑꯣꯏꯍꯟꯈꯤ꯫ ꯃꯇꯝ ꯑꯗꯨꯗ ꯀꯥꯁꯃꯤꯔ ꯚꯦꯂꯤꯗ ꯇꯦꯔꯣꯔꯤꯖꯝ ꯄꯤꯛꯇ ꯂꯩꯔꯝꯃꯤ ꯑꯃꯗꯤ ꯁꯨꯁꯥꯏꯗꯦꯜ ꯑꯦꯇꯦꯛ ꯀꯌꯥꯔꯛ ꯇꯧꯔꯝꯃꯤ꯫ ꯃꯁꯤꯒꯤ ꯃꯇꯨꯡꯗ ꯃꯍꯥꯛ ꯄꯨꯟꯁꯇ ꯊꯥꯈꯤ꯫ ꯃꯐꯝ ꯑꯁꯤꯗ ꯏꯟꯗꯤꯌꯟ ꯑꯥꯔꯃꯤꯅ ꯑꯣꯄꯔꯦꯁꯟ ꯁꯔꯞ ꯕꯤꯅꯥꯁ, ꯍꯥꯏꯕꯗꯤ ꯁ꯭ꯅꯦꯛ ꯗꯤꯁꯇ꯭ꯔꯛꯁꯟ ꯆꯠꯊꯔꯝꯃꯤ꯫ ꯑꯣꯄꯔꯦꯁꯟ ꯁꯔꯞ ꯕꯤꯅꯥꯁꯀꯤ ꯄꯥꯟꯗꯝ ꯄꯤꯔ ꯄꯟꯖꯥꯜꯒꯤ ꯖꯪꯒꯜꯗ ꯍꯦꯚꯤ ꯋꯤꯄꯟꯒ ꯂꯣꯏꯅꯅ ꯂꯣꯠꯂꯤꯕ ꯇꯦꯔꯣꯔꯤꯁꯁꯤꯡꯕꯨ ꯃꯨꯊꯠꯄ ꯑꯣꯏꯔꯝꯃꯤ꯫ ꯃꯁꯤ ꯇꯦꯔꯣꯔꯤꯖꯝꯒꯤ ꯈ꯭ꯋꯥꯏꯗꯒꯤ ꯐꯠꯇꯕ ꯃꯇꯝ ꯑꯣꯏꯔꯝꯃꯤ꯫ ꯃꯐꯝ ꯑꯁꯤꯗ ꯆꯍꯤ ꯑꯃꯒꯤ ꯃꯍꯥꯛꯀꯤ ꯄꯣꯁꯇꯤꯡꯒꯤ ꯃꯇꯝꯗ 230ꯗꯒꯤ ꯍꯦꯟꯕ ꯇꯦꯔꯣꯔꯤꯁꯁꯤꯡ ꯍꯥꯠꯈꯤ꯫ ꯃꯁꯤꯒꯤ ꯃꯇꯨꯡꯒꯤ ꯆꯍꯤꯁꯤꯡꯗ ꯃꯨꯀꯦꯁ ꯁꯤꯡꯅ ꯔꯤꯌꯥꯁꯤ, ꯄꯨꯜꯋꯥꯃꯥ ꯑꯃꯗꯤ ꯖꯝꯃꯨ ꯗꯤꯁꯇ꯭ꯔꯤꯛꯇ ꯊꯕꯛ ꯇꯧꯈꯤ꯫ ꯃꯇꯝ ꯑꯁꯤꯗ ꯃꯍꯥꯛꯀꯤ ꯑꯥꯏꯗꯦꯟꯇꯤꯇꯤ ꯐꯤꯜꯗ ꯂꯩꯗꯨꯅ ꯊꯕꯛ ꯇꯧꯕ ꯑꯗꯨꯒꯨꯝꯕ ꯄꯨꯂꯤꯁ ꯑꯣꯐꯤꯁꯥꯔ ꯑꯃꯒꯤ ꯑꯣꯏꯔꯝꯃꯤ꯫ ꯑꯥꯔꯃꯤ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒ ꯂꯣꯏꯅꯅ ꯇꯦꯔꯣꯔꯤꯖꯝꯒꯤ ꯃꯥꯌꯣꯛꯇ ꯑꯣꯄꯔꯦꯁꯟ ꯇꯧꯕꯗ ꯃꯍꯥꯛ ꯑꯦꯛꯁꯄꯔꯠ ꯑꯣꯏꯔꯝꯃꯤ꯫ IPS Mukesh ꯁꯤꯡꯒꯤ ꯀꯔꯤꯌꯔꯒꯤ ꯈ꯭ꯋꯥꯏꯗꯒꯤ ꯆꯥꯎꯕ ꯇꯔꯅꯤꯡ ꯄꯣꯏꯟꯠ 26/11 ꯃꯨꯝꯕꯥꯏ ꯑꯦꯇꯦꯛꯀꯤ ꯃꯇꯨꯡꯗ ꯂꯥꯛꯈꯤ꯫ ꯁꯦꯟꯇ꯭ꯔꯦꯜ ꯒꯚꯔꯟꯃꯦꯟꯠꯅ ꯇꯦꯔꯣꯔꯤꯖꯝꯗꯒꯤ ꯇꯦꯀꯜ ꯇꯧꯅꯅꯕ NIA ꯁꯦꯝꯈꯤ꯫ ꯃꯇꯝ ꯑꯁꯤꯗ ꯃꯨꯀꯦꯁ ꯁꯤꯡ NIAꯒꯤ ꯍꯧꯔꯛꯄꯒꯤ ꯇꯤꯝꯒꯤ ꯁꯔꯨꯛ ꯑꯃ ꯑꯣꯏꯈꯤ꯫ ꯃꯍꯥꯛꯅ NIAꯕꯨ ꯂꯦꯞꯍꯟꯅꯅꯕ ꯍꯣꯠꯅꯕꯗ ꯃꯇꯦꯡ ꯄꯥꯡꯈꯤ꯫ NIAꯗ ꯃꯍꯥꯛꯀꯤ ꯑꯍꯥꯟꯕ ꯀꯦꯁ ꯅꯣꯔꯠ ꯏꯁꯠꯀ ꯃꯔꯤ ꯂꯩꯅꯔꯝꯃꯤ꯫ ꯃꯍꯥꯛꯅ ꯅꯣꯔꯠ ꯀꯁꯥꯔ ꯍꯤꯜꯁ ꯑꯦꯔꯤꯌꯥꯗ ꯑꯦꯛꯇꯤꯚ ꯑꯣꯏꯕ ꯃꯤꯂꯤꯇꯦꯟꯠ ꯑꯣꯔꯒꯅꯥꯏꯖꯦꯁꯟ ꯑꯃꯒꯤ ꯏꯟꯚꯦꯁꯇꯤꯒꯦꯁꯟ ꯇꯧꯈꯤ꯫ ꯃꯁꯤꯒꯤ ꯃꯇꯨꯡ ꯆꯍꯤ ꯀꯌꯥꯗ ꯃꯨꯀꯦꯁꯅ ꯂꯩꯕꯥꯛꯀꯤ ꯍꯥꯏ ꯄ꯭ꯔꯣꯐꯥꯏꯜ ꯇꯦꯔꯔ ꯀꯦꯁ ꯀꯌꯥ ꯍꯦꯟꯗꯜ ꯇꯧꯈꯤ꯫ ꯀꯦꯁꯁꯤꯡ ꯑꯁꯤꯗ 2007ꯒꯤ ꯁꯝꯖꯧꯇꯥ ꯑꯦꯛꯁꯄ꯭ꯔꯦꯁ ꯑꯃꯗꯤ ꯃꯛꯀꯥ ꯃꯁꯖꯤꯗ ꯕ꯭ꯂꯥꯁ ꯀꯦꯁ ꯌꯥꯎꯔꯤ꯫ ꯃꯍꯥꯛꯅ 2010ꯗ ꯗꯤꯜꯂꯤ ꯍꯥꯏ ꯀꯣꯔꯠ ꯕ꯭ꯂꯥꯁꯀ ꯃꯔꯤ ꯂꯩꯅꯕ ꯀꯦꯁꯀꯤꯁꯨ ꯏꯟꯚꯦꯁꯇꯤꯒꯦꯠ ꯇꯧꯈꯤ꯫ ꯃꯨꯀꯦꯁ ꯁꯤꯡꯒꯤ ꯅꯛꯅꯕ ꯃꯤꯁꯤꯡꯅ ꯃꯍꯥꯛꯄꯨ ꯏꯪ ꯇꯞꯄ ꯅꯦꯆꯔ ꯑꯃꯗꯤ ꯃꯨꯟꯅ ꯈꯟꯊꯔꯒ ꯊꯕꯛ ꯇꯧꯕ ꯏꯟꯚꯦꯁꯇꯤꯒꯦꯇꯤꯚ ꯑꯣꯐꯤꯁꯥꯔꯅꯤ ꯍꯥꯏꯅꯩ꯫ ꯃꯍꯥꯛꯀꯤ ꯁꯤꯅꯤꯌꯔ ꯑꯣꯐꯤꯁꯥꯔꯁꯤꯡꯅ ꯃꯍꯥꯛꯄꯨ ꯕꯦꯂꯦꯟꯁ ꯑꯣꯏꯅ ꯊꯕꯛ ꯇꯧꯕ ꯑꯃꯗꯤ ꯁꯤꯁꯇꯦꯝꯒ ꯂꯣꯏꯅꯅ ꯄꯨꯟꯅ ꯆꯠꯃꯤꯟꯅꯕ ꯍꯩꯕ ꯑꯗꯨꯒꯨꯝꯕ ꯑꯣꯐꯤꯁꯥꯔ ꯑꯃ ꯑꯣꯏꯅ ꯂꯧꯅꯩ꯫ 2015ꯒꯤ ꯑꯔꯣꯏꯕꯗ ꯃꯍꯥꯛꯄꯨ ꯑꯃꯨꯛ ꯍꯟꯅ NIAꯗ ꯊꯥꯈꯤ꯫ ꯃꯇꯝ ꯑꯁꯤꯗ ꯃꯍꯥꯛꯅ ꯄꯊꯥꯟꯀꯣꯠ, ꯎꯔꯤ, ꯅꯒ꯭ꯔꯣꯇꯥ, ꯁꯟꯖꯋꯥꯟ ꯃꯤꯂꯤꯇꯔꯤ ꯁ꯭ꯇꯦꯁꯟ ꯑꯃꯗꯤ 2019ꯒꯤ ꯄꯨꯜꯋꯥꯃꯥ ꯑꯦꯇꯦꯛ ꯏꯟꯚꯦꯁꯇꯤꯒꯦꯁꯟ ꯇꯧꯈꯤ꯫ ꯁꯝꯅ ꯍꯥꯏꯔꯕꯗ, ꯃꯨꯀꯦꯁ ꯁꯤꯡ ꯐꯤꯜꯗ ꯊꯕꯛ ꯇꯧꯕ ꯑꯣꯐꯤꯁꯔ ꯑꯃ ꯑꯣꯏꯕꯒ ꯂꯣꯏꯅꯅ ꯇꯦꯔꯣꯔꯤꯁ ꯀꯦꯁꯁꯤꯡꯒꯤ ꯏꯟꯚꯦꯁꯇꯤꯒꯦꯁꯟ ꯇꯧꯕ ꯑꯣꯐꯤꯁꯔ ꯑꯣꯏꯅ ꯃꯍꯥꯛꯅ ꯃꯍꯥꯛꯀꯤ ꯑꯥꯏꯗꯦꯟꯇꯤꯇꯤ ꯁꯦꯝꯈꯤ꯫ ꯑꯦꯛꯁꯄꯤꯔꯤꯌꯦꯟꯁ ꯑꯁꯤꯕꯨ ꯌꯦꯡꯗꯨꯅ ꯃꯍꯥꯛꯄꯨ ꯖꯝꯃꯨ ꯖꯣꯟꯗ IG ꯑꯃꯗꯤ DGP ꯑꯣꯏꯍꯟꯈꯤ꯫ ꯃꯍꯥꯛꯀꯤ ꯄꯣꯁꯇꯤꯡꯒꯤ ꯆꯍꯤ ꯑꯃꯒꯤ ꯃꯅꯨꯡꯗ ꯖꯝꯃꯨ ꯑꯦꯔꯤꯌꯥꯗ ꯑꯃꯨꯛ ꯍꯟꯅ ꯇꯦꯔꯣꯔꯤꯁ ꯑꯦꯛꯇꯤꯚꯤꯇꯤ ꯍꯦꯟꯒꯠꯂꯛꯈꯤ꯫ ꯑꯐꯕ ꯃꯈꯜꯒꯤ ꯇ꯭ꯔꯦꯅꯤꯡ ꯐꯪꯂꯕ ꯇꯦꯔꯣꯔꯤꯁꯁꯤꯡ ꯔꯖꯧꯔꯤ, ꯄꯨꯟꯆ, ꯀꯊꯨꯋꯥ, ꯀꯤꯁꯇꯋꯥꯔ ꯑꯃꯗꯤ ꯗꯣꯗꯥꯒꯤ ꯑꯁꯣꯡꯕ ꯖꯪꯒꯜ ꯑꯦꯔꯤꯌꯥꯗ ꯑꯥꯔꯃꯤꯒꯤ ꯄꯦꯇ꯭ꯔꯣꯂꯤꯡ ꯇꯤꯝꯁꯤꯡꯕꯨ ꯇꯥꯔꯒꯦꯠ ꯇꯧꯕ ꯍꯧꯈꯤ꯫ ꯆꯥꯎꯔꯥꯛꯅ ꯊꯥ 18ꯗ ꯑꯣꯐꯤꯁꯔꯁꯤꯡ ꯑꯃꯗꯤ ꯄꯦꯔꯥ ꯀꯃꯥꯟꯗꯣ ꯌꯥꯎꯅ ꯆꯥꯎꯔꯥꯛꯅ ꯁꯦꯀ꯭ꯌꯨꯔꯤꯇꯤ ꯄꯔꯁꯅꯦꯜ 50ꯔꯣꯝ ꯂꯨꯝꯗꯨꯅ ꯇꯧꯈꯤꯕ ꯑꯦꯇꯦꯛ ꯑꯃꯗꯤ ꯑꯦꯟꯀꯥꯎꯟꯇꯔꯗ ꯂꯩꯈꯤꯗꯦ꯫ ꯃꯨꯀꯦꯁꯀꯤ ꯗꯤꯄ꯭ꯂꯣꯏꯒꯤ ꯃꯇꯝ ꯑꯁꯤꯗ ꯖꯝꯃꯨꯗ ꯀꯟꯇꯤꯅ꯭ꯌꯨ ꯄꯨꯂꯤꯁ ꯑꯃꯥꯡ ꯑꯇꯥ ꯅꯪꯈꯤ꯫ ꯑꯗꯨꯕꯨ ꯃꯇꯝ ꯑꯗꯨꯗ ꯖꯝꯃꯨ ꯄꯨꯂꯤꯁꯅ ꯏꯟꯇꯦꯂꯤꯖꯦꯟꯁ ꯏꯟꯄꯨꯠ ꯈꯣꯝꯖꯤꯟꯈꯤ꯫ ꯏꯟꯐꯣꯔꯃꯦꯁꯟꯁꯤꯡ ꯑꯁꯤꯒꯤ ꯕꯦꯁꯇ ꯀꯌꯥꯔꯛ ꯁꯦꯀ꯭ꯌꯨꯔꯤꯇꯤ ꯐꯣꯔꯁꯁꯤꯡ ꯇꯦꯔꯣꯔꯤꯁ ꯐꯥꯎꯕ ꯌꯧꯕ ꯉꯝꯈꯤ꯫ ꯁꯦꯀ꯭ꯌꯨꯔꯤꯇꯤ ꯑꯦꯖꯦꯟꯁꯤꯁꯤꯡꯅ ꯇꯞꯅ ꯇꯞꯅ ꯁꯤꯆꯨꯋꯦꯁꯟ ꯀꯟꯇ꯭ꯔꯣꯜ ꯇꯧꯕ ꯍꯧꯈꯤ꯫ ꯑꯥꯔꯃꯤ ꯑꯃꯗꯤ ꯄꯨꯂꯤꯁꯀꯤ ꯃꯔꯛꯇ ꯕꯦꯇꯔ ꯀꯣꯑꯣꯔꯗꯤꯅꯦꯠ, ꯖꯪꯒꯜꯗ ꯐꯥꯏꯠꯀꯤꯗꯃꯛ ꯑꯀꯟꯕ ꯄ꯭ꯔꯤꯄꯦꯔꯦꯁꯟ, ꯑꯋꯥꯡꯕ ꯆꯤꯡꯊꯛꯇ ꯍꯦꯟꯅ ꯗꯤꯄ꯭ꯂꯣꯏ ꯇꯧꯕ ꯑꯃꯗꯤ ꯀꯟꯇꯤꯅ꯭ꯌꯨ ꯏꯟꯇꯦꯂꯤꯖꯦꯟꯁ ꯑꯣꯄꯔꯦꯁꯟꯒꯤ ꯃꯔꯝꯗꯒꯤ ꯇꯦꯔꯣꯔꯤꯁ ꯀꯌꯥ ꯍꯥꯠꯈꯤ ꯑꯃꯗꯤ ꯏꯟꯐꯤꯜꯇ꯭ꯔꯦꯁꯟ ꯅꯦꯠꯋꯥꯔꯛꯄꯨ ꯃꯄꯥꯡꯒꯜ ꯁꯣꯟꯊꯍꯟꯈꯤ꯫ ꯃꯨꯀꯦꯁꯀꯤ ꯊꯕꯛ ꯁꯨꯞꯅꯒꯤ ꯇꯦꯔꯣꯔꯤꯖꯝꯒꯤ ꯃꯥꯌꯣꯛꯇ ꯇꯧꯕ ꯑꯣꯄꯔꯦꯁꯟ ꯈꯛꯇꯗ ꯂꯤꯃꯤꯠ ꯑꯣꯏꯔꯝꯗꯦ꯫ ꯖꯝꯃꯨ ꯀꯁꯃꯤꯔ ꯑꯦꯔꯤꯌꯥꯒꯤ ꯃꯐꯝ ꯈꯔꯗ ꯒꯨꯖꯔ ꯑꯃꯗꯤ ꯍꯤꯟꯗꯨꯁꯤꯡꯒꯤ ꯃꯔꯛꯇ ꯇꯦꯟꯁꯟ ꯍꯦꯟꯒꯠꯈꯤ꯫ ꯐꯤꯚꯝ ꯑꯁꯤꯗ ꯃꯨꯀꯦꯁ ꯁꯤꯡꯅ ꯀꯝꯃꯨꯅꯦꯜ ꯄꯤꯁ ꯑꯣꯏꯍꯟꯕꯗꯁꯨ ꯑꯆꯧꯕ ꯔꯣꯜ ꯂꯧꯈꯤ꯫ ꯃꯍꯥꯛꯅ ꯑꯦꯔꯤꯌꯥꯁꯤꯡ ꯑꯁꯤꯗ ꯚꯤꯖꯤꯠ ꯇꯧꯈꯤ ꯑꯃꯗꯤ ꯁꯥꯏꯠ ꯑꯅꯤꯃꯛꯀ ꯋꯥꯔꯤ ꯁꯥꯅꯈꯤ꯫ ꯃꯍꯥꯛꯅ ꯃꯤꯁꯤꯡꯕꯨ ꯒ꯭ꯌꯥꯟ ꯇꯥꯍꯟꯈꯤ ꯃꯗꯨꯗꯤ ꯁꯥꯟꯇꯤ ꯑꯣꯏꯍꯟꯕꯅ ꯍꯥꯟꯅ ꯈ꯭ꯋꯥꯏꯗꯒꯤ ꯃꯔꯨ ꯑꯣꯏ꯫ ꯃꯍꯥꯛꯅ LGꯗ ꯄꯣꯂꯤꯇꯤꯀꯦꯜ ꯄꯥꯔꯇꯤꯁꯤꯡ ꯑꯃꯗꯤ ꯑꯣꯔꯒꯅꯥꯏꯖꯦꯁꯟꯁꯤꯡꯒꯤ ꯄ꯭ꯔꯣꯒ꯭ꯔꯥꯝ ꯅꯠꯇ꯭ꯔꯒ ꯔꯦꯂꯤꯁꯤꯡ ꯊꯤꯡꯈꯤꯅꯕ ꯍꯥꯏꯈꯤ, ꯃꯔꯝꯗꯤ ꯃꯁꯤꯅ ꯁꯤꯆꯨꯋꯦꯁꯟ ꯐꯠꯍꯟꯗꯕ ꯌꯥꯏ꯫ ꯕꯤꯍꯥꯔꯒꯤ ꯕꯦꯒꯨꯁꯔꯥꯏꯗꯒꯤ ꯃꯨꯀꯦꯁ ꯁꯤꯡ ꯊꯧꯅꯥ ꯐꯕꯒꯤꯗꯃꯛ ꯄꯨꯂꯤꯁ ꯃꯦꯗꯜ ꯑꯍꯨꯝꯂꯛ ꯑꯃꯗꯤ ꯁꯦꯔ-ꯑꯦ-ꯀꯥꯁꯃꯤꯔ ꯕ꯭ꯔꯦꯚꯔꯤ ꯃꯦꯗꯜ ꯑꯃ ꯐꯪꯈ꯭ꯔꯦ꯫ ꯖꯝꯃꯨꯒꯤ ꯃꯇꯨꯡꯗ ꯃꯨꯀꯦꯁꯄꯨ ITBPꯗ ꯊꯥꯈꯤ꯫ ꯃꯁꯤꯗ ꯃꯍꯥꯛ ꯑꯔꯨꯅꯥꯆꯜ ꯄ꯭ꯔꯗꯦꯁꯇ ꯏꯟꯗꯤꯌꯥ ꯆꯥꯏꯅꯥ ꯕꯣꯔꯗꯔꯗ ꯗꯤꯄ꯭ꯂꯣꯏ ꯇꯧꯈꯤ꯫ ꯃꯁꯤꯒꯤ ꯃꯇꯨꯡꯗ ꯆꯍꯤ ꯑꯁꯤꯒꯤ ꯍꯧꯔꯛꯄꯗ ꯃꯍꯥꯛꯄꯨ ꯂꯗꯥꯈꯀꯤ DGP ꯑꯣꯏꯍꯟꯈꯤ, ꯑꯗꯨꯒ ꯍꯧꯖꯤꯛ ꯑꯃꯨꯛ ꯃꯅꯤꯄꯨꯔꯗ ꯇ꯭ꯔꯥꯟꯁꯐꯔ ꯇꯧꯈ꯭ꯔꯦ꯫ ꯃꯐꯝ ꯑꯁꯤꯗꯁꯨ ꯃꯍꯥꯛ ꯁ꯭ꯇ꯭ꯔꯒꯜ ꯇꯧꯕ ꯑꯦꯔꯤꯌꯥꯗ ꯊꯕꯛ ꯇꯧꯕ ꯇꯥꯔꯤ꯫ ꯁꯦꯀ꯭ꯌꯨꯔꯤꯇꯤ ꯁꯤꯁꯇꯦꯝꯒꯤ ꯑꯣꯐꯤꯁꯤꯌꯦꯜꯁꯤꯡꯒꯤ ꯃꯇꯨꯡ ꯏꯟꯅ, ꯁ꯭ꯇꯦꯠ ꯑꯁꯤꯒꯤ ꯍꯧꯖꯤꯛ ꯑꯣꯏꯔꯤꯕ ꯑꯔꯨꯕ ꯁꯤꯆꯨꯋꯦꯁꯟ ꯑꯁꯤꯒꯤꯗꯃꯛ ꯃꯨꯀꯦꯁ ꯁꯤꯡꯒꯨꯝꯕ ꯑꯣꯐꯤꯁꯔꯒꯤ ꯗꯔꯀꯥꯔ ꯑꯣꯏꯔꯤ꯫ ꯃꯍꯥꯛꯀꯤ ꯅꯥꯛꯇ ꯑꯥꯔꯃꯤ, ꯏꯟꯇꯦꯂꯤꯖꯦꯟꯁ ꯑꯦꯖꯦꯟꯁꯤꯁꯤꯡ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒ ꯄꯨꯟꯗꯨꯅ ꯊꯕꯛ ꯇꯧꯕ ꯑꯃꯗꯤ ꯚꯥꯏꯑꯣꯂꯦꯟꯁ ꯑꯃꯗꯤ ꯇꯦꯔꯣꯔꯤꯖꯝꯕꯨ ꯇꯦꯀꯜ ꯇꯧꯕꯒꯤ ꯁꯥꯡꯂꯕ ꯑꯦꯛꯁꯄꯤꯔꯤꯌꯦꯟꯁ ꯂꯩ꯫ ꯑꯗꯨꯕꯨ ꯃꯁꯤꯒꯤ ꯑꯣꯟꯅ ꯇꯩꯅꯕꯗ ꯀꯔꯤꯒꯨꯝꯕ ꯃꯅꯤꯄꯨꯔꯗꯁꯨ ꯀꯥꯁꯃꯤꯔ ꯃꯣꯗꯦꯜ ꯑꯦꯗꯣꯞ ꯇꯧꯔꯕꯗꯤ ꯃꯐꯝ ꯑꯁꯤꯗ ꯍꯥꯟꯅꯗꯒꯤ ꯊꯣꯔꯛꯂꯤꯕ ꯚꯥꯏꯑꯣꯂꯦꯟꯁ ꯑꯃꯗꯤ ꯗꯤꯁꯄ꯭ꯂꯦꯁꯃꯦꯟꯠꯀꯤ ꯄ꯭ꯔꯣꯕ꯭ꯂꯦꯝ ꯑꯃꯨꯛꯀ ꯍꯦꯟꯅ ꯍꯦꯟꯒꯠꯍꯟꯕꯒꯤ ꯀꯤꯅꯤꯡꯉꯥꯏꯁꯨ ꯑꯣꯏꯗꯕꯗꯤ ꯅꯠꯇꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫